ꯅꯤꯉꯣꯜ ꯆꯥꯛꯀꯧꯕ ꯄꯥꯔꯠ 2 ꯌꯦꯡꯅꯤꯡꯉꯤ ꯌꯨꯇꯨꯕ ꯅꯤꯉꯣꯜ ꯆꯥꯛꯀꯧꯕ ꯍꯥꯏꯕꯅꯤ ꯑꯩꯁꯤ ꯂꯨꯝꯐꯨ ꯇꯣꯝꯕ ꯊꯣꯛꯑꯦ ꯌꯨꯇꯨꯕ ꯅꯤꯉꯣꯜ ꯆꯥꯛꯀꯧꯕ ꯄꯥꯔꯠ 2 ꯌꯦꯡꯒꯦꯕ ꯃꯅꯤꯄꯨꯔꯤ ꯐꯤꯂꯝꯗꯣ ꯌꯨꯇꯨꯕ ꯑꯉꯥꯡꯒꯤ ꯖꯣꯀꯔ ꯅꯠꯇꯦ ꯍꯥꯏꯕ ꯍꯣꯏꯔꯣꯡ ꯑꯉꯥꯡ ꯖꯣꯀꯔ ꯑꯣꯏꯅ ꯉꯁꯥꯏꯗ ꯍꯥꯏꯔꯁꯤ ꯌꯨꯇꯨꯕ ꯅꯪꯉꯣꯟꯗ ꯍꯣꯏꯔꯣꯡ ꯃꯅꯤꯄꯨꯔꯤ ꯐꯤꯂꯝ ꯅꯤꯉꯣꯜ ꯆꯥꯛꯀꯧꯕꯗꯣ ꯑꯗꯨ ꯌꯦꯡꯒꯦ ꯍꯥꯏꯕ ꯑꯩ ꯆꯠꯊꯣꯛꯑꯣ ꯆꯠꯊꯣꯛꯑꯣ ꯍꯣꯏ ꯏꯪꯂꯤꯁꯀꯤ ꯑꯃꯨꯛ ꯊꯣꯛꯂꯛꯑꯦ ꯍꯥꯏ ꯏꯪꯂꯤꯁꯀꯤ ꯍꯥꯏꯕ ꯅꯠꯇꯦꯅꯦꯍꯦ ꯃꯅꯤꯄꯨꯔꯒꯤ ꯍꯥꯏꯃꯤꯅꯦ ꯑꯩꯈꯣꯏ ꯐꯣꯔꯦꯟ ꯃꯆꯥꯔꯣ ꯌꯨꯇꯨꯕ ꯅꯠꯇꯦ ꯑꯩꯈꯣꯏꯁꯦ ꯐꯣꯔꯦꯟ ꯃꯆꯥꯔꯣꯕ ꯎꯁꯤꯠꯂꯨꯅ ꯚꯥꯏ ꯃꯅꯤꯄꯨꯔ ꯍꯥꯏꯗ꯭ꯔꯤꯉꯩꯗ ꯍꯦꯛꯇ ꯃꯨꯠꯊꯠꯂꯤꯗꯣ ꯀꯩꯅꯣ ꯌꯨꯇꯨꯕ ꯍꯥꯏꯕ ꯂꯣꯏꯔ ꯇꯧꯔꯣ ꯍꯥꯏꯕ ꯂꯣꯏꯔꯒ ꯀꯌꯥꯃꯦꯟ ꯇꯥꯗꯦ ꯃꯅꯤꯄꯨꯔꯤ ꯐꯤꯂꯝ ꯅꯤꯉꯣꯜ ꯆꯥꯛꯀꯧꯕꯗꯣ ꯌꯦꯡꯅꯤꯡꯉꯤ ꯍꯥꯏꯕ ꯑꯩ ꯁꯠ ꯑꯝꯇ ꯀꯩꯅꯣ ꯊꯣꯛꯍꯜꯂꯣ